ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯀꯨꯟꯗꯣ ꯄꯔꯦꯡꯁꯤ ꯅꯪꯒꯤꯅꯤ꯫ ꯋꯥꯔꯤ ꯃꯆꯥ ꯑꯁꯤꯒꯤ ꯑꯏꯕꯅ ꯃꯨꯍꯝꯃꯗ ꯏꯃꯥꯝ ꯈꯥꯟꯅꯤ꯫ ꯇꯥꯃꯤꯟꯅꯔꯁꯤ ꯋꯥꯔꯤ ꯃꯆꯥ ꯀꯨꯟꯗꯣ ꯄꯔꯦꯡꯁꯤ ꯅꯪꯒꯤꯅꯤ꯫ ꯅꯨꯡꯁꯤꯕ ꯍꯥꯏꯕꯁꯦ ꯄꯥꯞꯅꯤ, ꯑꯃꯔꯣꯝꯗ ꯄꯨꯅ꯭ꯌꯅꯤ꯫ ꯊꯦꯡꯅꯔꯨꯕ ꯊꯃꯣꯏꯒꯤ ꯃꯄꯨ ꯑꯣꯏꯕ ꯀꯌꯥꯅ ꯇꯣꯏꯅ ꯍꯥꯏꯅꯕ ꯅꯨꯡꯁꯤꯕꯕꯨ ꯊꯥꯡꯒꯠ ꯊꯥꯗ ꯇꯧꯕ ꯋꯥꯍꯩꯅꯤ꯫ ꯅꯨꯡꯁꯤꯕꯒꯤ ꯀꯜꯂꯕ ꯅꯣꯡꯂꯩꯅ ꯍꯟꯖꯤꯟ ꯍꯟꯖꯤꯟ ꯍꯨꯝꯕꯗ ꯂꯩꯍꯥꯎ ꯌꯥꯎꯗꯕ ꯂꯩꯀꯣꯜꯗ ꯍꯧꯕ ꯎꯄꯥꯜꯒꯨꯝ ꯑꯣꯏꯔꯕꯁꯨ ꯑꯈꯥꯡ ꯀꯟꯅ ꯂꯦꯞꯂꯕꯅꯤ ꯕꯣꯕꯤ꯫ ꯃꯇꯝ ꯑꯁꯤꯒꯤ ꯏꯊꯛ ꯏꯔꯥꯡꯗ ꯇꯥꯎꯖꯕ ꯄꯥꯝꯕ ꯀꯅꯥꯒꯨꯝꯕ ꯑꯃ ꯑꯣꯏꯔꯝꯂꯕꯗꯤ ꯊꯃꯣꯏ ꯑꯅꯤꯒꯤ ꯅꯨꯡꯁꯤ ꯂꯩꯅꯝꯅ ꯃꯥꯂꯦꯝ ꯁꯤꯟꯕ ꯊꯨꯡꯂꯝꯒꯅꯤ꯫ ꯃꯥꯏ ꯄꯥꯛꯄꯅ ꯄꯨꯟꯁꯤꯒꯤ ꯄꯥꯟꯗꯝꯅꯤ ꯈꯟꯗꯨꯅ ꯃꯆꯦꯒꯤ ꯌꯥꯊꯪꯇꯕꯨ ꯏꯟꯖꯗꯨꯅ ꯂꯥꯛꯈꯤꯕꯅꯤ ꯕꯣꯕꯤꯒꯤ ꯃꯐꯝꯗ꯫ ꯍꯧꯖꯤꯛ ꯅꯨꯡꯁꯤꯕꯤ ꯃꯍꯥꯛꯅ ꯂꯝꯂꯥꯟꯕ ꯀꯅꯥꯒꯤ ꯃꯐꯝꯗ ꯀꯨꯟꯗꯣ ꯄꯔꯦꯡ ꯍꯨꯛꯈꯤꯔꯝꯗꯥꯏ ꯃꯤꯀꯨꯞ ꯑꯁꯤꯗ ꯃꯍꯥꯛꯀꯤ ꯋꯥꯍꯩ ꯄꯨꯝꯅꯃꯛ ꯑꯃꯤꯇ꯭ꯔ ꯑꯣꯜꯂꯛꯂꯦ ꯉꯁꯤꯗꯤ ꯕꯣꯕꯤꯒꯤ ꯃꯐꯝꯗ꯫ ꯕꯣꯕꯤ BA pass ꯇꯧꯔꯦ ꯍꯧꯖꯤꯛ꯫ ꯖꯧꯕꯣꯟꯒꯤ ꯆꯞ ꯆꯥꯕ ꯆꯍꯤ ꯃꯇꯥꯡ ꯌꯧꯔꯦ꯫ ꯕꯣꯕꯤꯅ ꯀ꯭ꯂꯥꯁ 11 ꯇꯝꯂꯤꯉꯩꯗꯅꯤ꯫ ꯁ꯭ꯀꯨꯜ ꯍꯜꯂꯛꯄꯒꯤ ꯂꯝꯕꯤꯗ ꯀꯜꯂꯕ ꯅꯣꯡꯖꯨ ꯃꯔꯛꯇ ꯕꯣꯕꯤꯕꯨ ꯊꯠꯆꯤꯟꯗꯨꯅ ꯍꯥꯏꯔꯛꯈꯤꯕꯗꯣ ꯃꯍꯥꯛꯅ, "ꯗꯗꯥ, ꯅꯣꯡꯁꯤ ꯌꯥꯝꯅ ꯀꯜꯂꯤ, ꯑꯩꯒꯤ ꯁꯥꯇꯤꯟ ꯑꯁꯤꯗ ꯇꯨꯞꯂꯒ ꯍꯟꯃꯤꯟꯅꯈ꯭ꯔꯁꯤ꯫" ꯏꯈꯟ ꯈꯟꯊꯗꯅ ꯕꯣꯕꯤꯅ ꯈꯨꯝꯂꯛꯏ, "ꯌꯥꯅꯤ, ꯄꯥꯡꯈꯣꯛ ꯃꯅꯥ ꯑꯁꯤꯅ ꯑꯗꯨꯝ ꯇꯨꯞꯂꯒꯦ꯫ ꯑꯩꯕꯨ ꯁꯥꯇꯤꯟ ꯂꯩꯕ ꯉꯝꯗꯦ ꯍꯥꯏꯗꯨꯅ ꯏꯀꯥꯏꯕ ꯄꯤꯕꯤꯔꯤꯕ꯭ꯔꯥ?" ꯃꯇꯝ ꯑꯗꯨꯗ ꯕꯣꯕꯤꯒꯤ ꯍꯛꯆꯥꯡ ꯄꯨꯝꯕꯗꯤ ꯄꯨꯝꯆꯣꯠ ꯆꯣꯠꯂꯕꯅꯤ꯫ ꯏꯪꯕꯅꯁꯨ ꯊꯛ ꯊꯛ ꯅꯤꯛꯂꯦ꯫ ꯏꯀꯥꯏꯕꯅ ꯏ ꯊꯥꯡꯗꯅ ꯇꯪꯍꯧꯔꯕꯤ ꯃꯥꯏꯊꯣꯡ ꯑꯗꯣ ꯄꯨꯡꯉꯥꯡ ꯉꯥꯡꯂꯝꯃꯤ꯫ ꯏꯀꯥꯏꯕ ꯄꯨꯝꯕ ꯐꯥꯖꯤꯜꯂꯒ ꯁꯥꯎꯕꯁꯨ ꯃꯥꯟꯕ ꯃꯑꯣꯡꯗ ꯈꯣꯟ ꯅꯤꯛꯂꯞ ꯇꯧꯅ ꯍꯥꯏꯔꯝꯃꯤ꯫ ꯑꯃꯨꯛꯁꯨ ꯃꯍꯥꯛꯅ, "ꯗꯗꯥ, ꯗꯗꯥꯕꯨ ꯏꯀꯥꯏꯕ ꯄꯤꯕ ꯅꯠꯆꯗꯦ꯫ ꯆꯣꯠꯄꯗꯨꯗ ꯅꯨꯡꯉꯥꯏꯇꯗꯨꯅ ꯅꯆꯜꯅ ꯍꯥꯏꯕꯅꯤ꯫ ꯗꯗꯥꯗꯤ ꯑꯩꯒꯤ ꯊꯋꯥꯏꯅꯤ꯫ ꯗꯗꯥꯒꯤ ꯍꯛꯆꯥꯡꯗꯣ ꯆꯣꯠꯄꯕꯨꯗꯤ ꯑꯩꯒꯤ ꯍꯛꯆꯥꯡꯗ ꯆꯣꯠꯈꯤꯕꯅ ꯍꯦꯟꯅ ꯐꯩ꯫ ꯑꯩꯁꯨ ꯁꯥꯇꯤꯟ ꯑꯁꯦ ꯍꯨꯟꯗꯣꯛꯂꯝꯂꯒꯦ꯫ ꯑꯩꯁꯨ ꯗꯗꯥꯒꯨꯝ ꯆꯣꯠꯍꯟꯒꯅꯤ꯫" ꯁꯥꯎꯔꯪꯅꯅ ꯁꯥꯇꯤꯟ ꯑꯗꯣ ꯁꯛꯍꯦꯟꯕꯤꯅ ꯂꯥꯞꯅ ꯂꯪꯊꯦꯛꯈꯤꯔꯝꯃꯤ꯫ ꯕꯣꯕꯤꯁꯨ ꯃꯤꯑꯣꯏꯕꯅꯤꯅ ꯃꯤꯅꯨꯡꯁꯤꯗꯤ ꯐꯥꯎꯕꯖꯥꯠꯅꯤ꯫ ꯑꯗꯨꯕꯨ ꯄꯨꯟꯁꯤꯒꯤ ꯄꯥꯟꯗꯝ ꯐꯪꯅꯅꯕ ꯍꯣꯠꯅꯕꯗ ꯁꯛꯍꯦꯟꯕꯤ ꯑꯗꯣ ꯕꯣꯕꯤꯅ ꯏꯟꯊꯣꯛꯈꯤꯕꯅꯤ꯫ ꯕꯣꯕꯤꯅ ꯆꯨꯔꯤꯕ ꯅꯣꯡꯖꯨꯒꯤ ꯈꯣꯟꯖꯦꯜꯗꯒꯤ ꯀꯜꯂꯞꯅ ꯍꯥꯏꯔꯛꯏ, "ꯁꯛꯍꯦꯟꯕꯤ, ꯅꯪ ꯑꯩꯒꯤ ꯄꯨꯟꯁꯤ ꯏꯆꯦꯜꯗ ꯇꯤꯟꯁꯤꯜꯂꯛꯀꯦ ꯈꯟꯒꯅꯨ꯫ ꯇꯥꯏꯕꯪꯄꯥꯟꯕꯁꯤꯗ ꯑꯩꯒꯨꯝꯕ ꯑꯃꯒꯤ ꯅꯥꯛꯇ ꯅꯛꯁꯤꯜꯂꯛꯄ ꯍꯥꯏꯕꯁꯦ ꯇꯅꯧ ꯇꯅꯧꯕꯤ ꯅꯍꯥꯛꯀꯤ ꯄꯨꯟꯁꯤ ꯃꯩꯁꯥ ꯂꯥꯡꯒꯅꯤ꯫" ꯍꯔꯥꯎ ꯇꯌꯥꯝꯅ ꯂꯦꯟꯕ ꯄꯨꯟꯁꯤ ꯑꯗꯨꯅ ꯑꯃꯣꯠꯄ ꯀꯣꯝꯗ ꯆꯣꯡꯊꯒꯦ ꯈꯜꯂꯤꯕ ꯀꯔꯤꯒꯤꯅꯣ? ꯑꯩꯗꯤ ꯂꯥꯏꯔꯕꯅꯤ, ꯃꯄꯣꯛ ꯊꯤꯔꯕ ꯄꯨꯟꯁꯤ꯫ ꯅꯪꯗꯤ ꯅꯄꯣꯛ ꯊꯤꯕ ꯂꯥꯏꯔꯕ ꯅꯠꯇꯦ, ꯅꯨꯡꯁꯤꯕꯗꯁꯨ ꯂꯥꯏꯔꯕ ꯊꯃꯣꯏꯅꯤ꯫ ꯏꯀꯥꯏꯕ ꯄꯨꯝꯅꯃꯛ ꯂꯣꯠꯁꯤꯜꯂꯒ ꯊꯃꯣꯏꯒꯤ ꯁꯦꯡꯂꯕ ꯅꯨꯡꯁꯤꯕꯕꯨ ꯅꯐꯝꯗ ꯐꯣꯡꯖꯕꯅꯤ꯫ ꯃꯇꯝ ꯄꯨꯝꯅꯃꯛꯇ ꯂꯥꯏꯔꯕ ꯍꯥꯏꯕ ꯋꯥꯍꯩ ꯑꯗꯨꯅ ꯑꯩꯕꯨ ꯏꯟꯊꯣꯛꯄꯤꯔꯤ꯫ ꯅꯨꯡꯁꯤꯕ ꯅꯍꯥꯛꯅ ꯃꯄꯣꯛ 100ꯗ ꯏꯟꯊꯣꯛꯂꯕꯁꯨ ꯅꯪꯒꯤ ꯅꯨꯡꯁꯤ ꯁꯛꯇꯝ ꯊꯃꯣꯏꯅꯨꯡꯗ ꯂꯥꯠꯇꯨꯅ ꯊꯝꯒꯅꯤ꯫ ꯅꯪꯒꯤ ꯅꯨꯡꯁꯤ ꯃꯤꯠꯌꯦꯡ ꯑꯃꯠꯇꯕꯨ ꯉꯥꯏꯖꯗꯨꯅ ꯍꯤꯡꯒꯅꯤ꯫ ꯗꯗꯥ, ꯎꯔꯤ ꯑꯣꯏꯕꯤ ꯀꯅꯥ ꯑꯃꯠꯇꯅ ꯎꯄꯥꯜꯗ ꯌꯦꯠꯂꯝꯗꯥꯏꯗ ꯐꯩ ꯐꯠꯇꯦ ꯈꯟꯗꯕꯅꯤ꯫ ꯎꯔꯤꯅ ꯎꯄꯥꯜꯗ ꯌꯦꯠꯄꯗꯤ ꯃꯍꯧꯁꯥꯅꯤ꯫ ꯃꯄꯣꯛ ꯊꯤꯔꯕ ꯄꯨꯟꯁꯤ ꯑꯁꯤꯅ ꯅꯪꯒꯤ ꯅꯨꯡꯁꯤ ꯏꯆꯦꯜꯗ ꯏꯇꯤꯜꯂꯨꯔꯒ ꯅꯣꯡꯏꯟꯒꯤ ꯄꯨꯟꯁꯤꯒꯨꯝ ꯅꯤꯡꯕ ꯀꯥꯏꯅ ꯂꯦꯟꯒꯅꯤ꯫ ꯈꯣꯏꯃꯨꯅ ꯂꯩꯔꯥꯡꯒꯤ ꯂꯩꯀꯥꯗ ꯇꯣꯡꯕꯗ ꯊꯤꯡꯕ ꯉꯝꯗ꯭ꯔꯕꯁꯨ, ꯃꯁꯥ ꯇꯦꯛꯂꯕ ꯈꯣꯏꯃꯨ ꯀꯅꯥꯕꯨ ꯍꯔꯥꯎꯅ ꯂꯩꯔꯥꯡꯒꯤ ꯂꯩꯀꯥꯗ ꯇꯣꯡꯅꯤꯡꯍꯜꯂꯝꯒꯗꯒꯦ? ꯂꯥꯏꯔꯕꯁꯨ ꯃꯤꯅꯤ꯫ ꯗꯗꯥꯕꯨ ꯐꯛꯂꯥꯡꯗ ꯊꯦꯠꯄ ꯑꯌꯦꯛꯄ ꯂꯥꯏꯔꯣ? ꯅꯨꯡꯁꯤꯕꯗꯤ ꯊꯃꯣꯏꯒꯤꯅꯤ꯫ ꯊꯃꯣꯏꯅ ꯊꯋꯥꯏꯗꯒꯤ ꯍꯦꯟꯅ ꯅꯨꯡꯁꯤꯕ ꯗꯗꯥꯕꯨ ꯂꯥꯏꯔꯕꯅꯤ ꯍꯥꯏꯗꯨꯅ ꯀꯔꯝꯅ ꯏꯟꯊꯣꯛꯀꯅꯤ? ꯑꯩꯗꯤ ꯗꯗꯥꯒꯤꯗꯃꯛ ꯁꯤꯕꯁꯨ ꯉꯝꯒꯅꯤ꯫ ꯏꯃꯨꯡꯒꯤ, ꯃꯥꯂꯦꯝꯒꯤ ꯆꯩꯅꯥ ꯆꯩꯊꯦꯡ ꯄꯨꯝꯅꯃꯛ ꯃꯥꯌꯣꯛꯅꯕ ꯉꯝꯒꯅꯤ꯫ ꯗꯗꯥꯒꯤ ꯅꯨꯡꯁꯤ ꯋꯥꯍꯩ ꯑꯃꯈꯛꯅ ꯑꯩꯒꯤ ꯄꯨꯟꯁꯤ ꯏꯆꯦꯜ ꯏꯊꯛ ꯍꯧꯒꯗꯧꯔꯤꯕꯅꯤ꯫ ꯀꯜꯂꯕ ꯅꯣꯡꯖꯨ ꯃꯔꯛ ꯑꯗꯨꯗ ꯅꯛꯁꯤꯟꯅꯕ ꯌꯥꯔꯔꯣꯏꯗꯕ ꯇꯣꯔꯕꯥꯜ ꯑꯅꯤꯒꯨꯝꯂꯕ ꯕꯣꯕꯤ ꯑꯃꯗꯤ ꯁꯛꯍꯦꯟꯕꯤ ꯈꯣꯡꯖꯦꯜ ꯌꯥꯡꯅ ꯂꯥꯛꯈꯤꯕꯅ ꯕꯣꯕꯤ ꯃꯈꯣꯏꯒꯤ ꯂꯩꯔꯛ ꯃꯄꯥ ꯌꯧꯗꯨꯅ ꯋꯥꯍꯩ ꯑꯃꯠꯇ ꯍꯥꯏꯔꯝꯗꯅ ꯆꯨꯝꯗ꯭ꯔꯤꯡ ꯆꯪꯈꯤ꯫ ꯕꯣꯕꯤꯅ ꯅꯨꯡꯉꯥꯏꯇꯅ ꯂꯣꯟꯅ ꯍꯟꯗꯨꯅ ꯌꯦꯡꯂꯛꯄ ꯃꯤꯠꯌꯦꯡ ꯑꯃꯗ ꯄꯤꯔꯥꯡꯅ ꯊꯜꯂꯕ ꯁꯛꯍꯦꯟꯕꯤ ꯃꯤꯠꯁꯅꯥ ꯑꯗꯨꯗꯤ ꯕꯣꯕꯤꯗ ꯃꯤꯠꯌꯦꯡꯐꯝ ꯑꯗꯨꯃꯛ ꯑꯣꯏꯔꯝꯂꯤ꯫ ꯏꯆꯦꯅ ꯆꯥꯛ ꯆꯥꯔꯨꯔꯁꯤ ꯍꯥꯏꯅ ꯀꯧꯔꯛꯄꯗ ꯕꯣꯕꯤ ꯋꯥꯈꯜ ꯂꯥꯛꯈꯤ꯫ ꯍꯧꯈꯤꯕ ꯊꯧꯗꯣꯛ ꯑꯃꯗ ꯏꯔꯥꯛꯅꯔꯨꯔꯦ ꯍꯥꯏꯕꯁꯦ꯫ ꯈꯨꯗꯥꯡꯗ ꯁꯤꯔꯤꯕ ꯘꯔꯤ ꯊꯥꯡꯒꯠꯇꯨꯅ ꯌꯦꯡꯕꯗ ꯅꯨꯃꯤꯗꯥꯡꯒꯤ ꯄꯨꯡ 8 ꯈꯔ ꯍꯦꯜꯂꯦ꯫ ꯋꯥꯈꯜꯒꯤ ꯑꯋꯥꯕ ꯄꯨꯝꯕ ꯂꯪꯅ ꯉꯥꯜꯂꯤꯕꯤ ꯃꯦꯔꯥꯒꯤ 12ꯅꯤ ꯄꯥꯟꯕ ꯊꯥꯖ ꯃꯥꯒꯤ ꯃꯀꯥꯗ ꯁꯤꯟꯅꯔꯝꯂꯒ ꯆꯥꯛꯁꯪꯗ ꯆꯪꯈ꯭ꯔꯦ꯫ ꯈꯨꯠ ꯁꯥ ꯍꯥꯝꯗꯣꯛꯇꯨꯅ ꯆꯥꯛ ꯆꯥꯈꯣꯝ ꯑꯅꯤꯈꯛꯇ ꯉꯥꯏꯔꯤ ꯆꯥꯔꯤꯕ ꯕꯣꯕꯤ ꯃꯆꯦꯅ ꯃꯥꯏꯊꯣꯡꯗ ꯃꯨꯟꯅ ꯌꯦꯡꯂꯒ ꯍꯥꯏꯈꯤꯕꯗꯣ, "ꯏꯆꯦꯒꯤ ꯏꯕꯨꯡꯉꯣ ꯕꯣꯕꯤ, ꯏꯆꯦꯅ ꯏꯄ꯭ꯋꯥꯒꯤ ꯈꯥꯡꯂꯤꯕ ꯑꯋꯥꯕ ꯃꯩꯆꯥꯛ ꯄꯨꯝꯅꯃꯛ ꯈꯪꯉꯤ꯫ ꯁꯛꯍꯦꯟꯕꯤ ꯂꯨꯍꯣꯡꯒꯗꯧꯔꯦ꯫ ꯁꯛꯍꯦꯟꯕꯤꯅ ꯌꯨꯝ ꯑꯁꯤꯗ ꯀꯌꯥꯔꯛ ꯂꯥꯛꯇꯨꯅ ꯀꯞꯇꯨꯅ ꯍꯥꯏꯖꯔꯛꯈꯤꯕ ꯋꯥꯍꯩ ꯀꯌꯥ ꯏꯆꯦꯒꯤ ꯌꯥꯊꯪꯅꯤ ꯍꯥꯏꯗꯨꯅ ꯅꯍꯥꯛꯅ ꯇꯥꯕꯤꯈꯤꯗꯦ꯫ ꯍꯧꯖꯤꯛꯁꯨ ꯏꯆꯦꯒꯤ ꯌꯥꯊꯪꯅꯤ꯫ ꯁꯛꯍꯦꯟꯕꯤꯒꯤ ꯊꯃꯣꯏ ꯅꯆꯦꯅ ꯈꯪꯉꯤ꯫ ꯃꯍꯥꯛꯄꯨ ꯅꯪꯅ ꯂꯧꯔꯨꯒꯗꯕꯅꯤ꯫ ꯂꯨꯍꯣꯡꯕ ꯀꯥꯏꯒꯦꯁꯨ ꯀꯥꯏꯁꯅꯨ, ꯅꯆꯦꯅ ꯄꯨꯝꯅꯃꯛ ꯃꯥꯌꯣꯛꯅꯒꯅꯤ꯫" ꯃꯆꯦꯒꯤ ꯋꯥꯍꯩ ꯑꯗꯨꯗ ꯕꯣꯕꯤ ꯆꯥꯛ ꯆꯥꯕ ꯀꯥꯎꯈꯤ꯫ ꯊꯋꯥꯏ ꯌꯥꯎꯗ꯭ꯔꯕ ꯍꯛꯆꯥꯡꯒꯨꯝ ꯇꯨꯃꯤꯟ ꯂꯩꯔꯝꯃꯤ꯫ ꯏꯈꯟ ꯈꯟꯊꯍꯧꯗꯅ ꯕꯣꯕꯤꯅ ꯄꯥꯎꯈꯨꯝ ꯄꯤꯔꯛꯏ, "ꯏꯆꯦꯒꯤ ꯋꯥꯍꯩꯁꯤꯡꯅ ꯑꯩꯒꯤ ꯄꯨꯟꯁꯤꯒꯤ ꯈꯣꯡꯊꯥꯡ ꯑꯣꯏꯔꯛꯈꯤꯕꯅꯤ꯫ ꯕ꯭ꯔꯖꯒꯨꯝ ꯀꯜꯂꯕ ꯋꯥꯍꯩ ꯀꯌꯥꯅꯤ ꯑꯩꯒꯤ ꯏꯆꯤꯜ ꯑꯁꯤꯅ ꯇꯅꯧꯔꯕꯤ ꯃꯥꯒꯤ ꯃꯐꯝꯗ ꯍꯥꯏꯈꯤꯕ꯫ ꯍꯧꯖꯤꯛ ꯃꯤꯀꯨꯞ ꯑꯁꯤꯗ ꯊꯧꯅꯥ ꯎꯠꯂꯨꯔꯒ ꯄꯨꯝꯅꯃꯛ ꯃꯥꯡꯂꯒꯅꯤ꯫ ꯅꯣꯡꯖꯥꯕꯤꯕꯨ ꯐꯖꯩ, ꯄꯥꯝꯖꯩ ꯍꯥꯏꯗꯨꯅ ꯇꯥꯟꯅꯕꯒꯨꯝ ꯊꯣꯛꯂꯅꯤ ꯏꯆꯦ꯫" "ꯑꯗꯨꯗꯤ ꯀꯔꯤꯒꯤ ꯅꯊꯃꯣꯏ ꯃꯅꯨꯡꯗ ꯂꯦꯞꯅꯥꯏꯗꯅ ꯀꯞꯂꯤ? ꯄꯤꯔꯥꯡꯅ ꯀꯔꯤꯒꯤ ꯅꯪꯒꯤ ꯃꯔꯨꯞ ꯑꯣꯏꯔꯤꯕ? ꯆꯥꯒꯅꯤ ꯊꯛꯀꯅꯤ ꯈꯪꯗ꯭ꯔꯤꯕ? ꯑꯁꯦꯡꯕ ꯅꯨꯡꯁꯤꯕꯗꯤ ꯃꯥꯡꯕ ꯂꯩꯇꯕꯅꯤ꯫ ꯆꯤꯅꯤ ꯆꯝꯄ꯭ꯔꯥꯒꯨꯝ ꯂꯩꯃꯟ ꯆꯜꯂꯒ ꯂꯩꯅꯝ ꯍꯦꯟꯕꯅꯤ꯫ ꯁꯦꯡꯂꯕ ꯊꯃꯣꯏꯗ ꯅꯨꯡꯁꯤꯒꯤ ꯃꯆꯨꯅ ꯌꯦꯛꯈꯤꯕ ꯁꯛꯇꯝ ꯃꯩ ꯏꯁꯤꯡꯅ ꯀꯩꯗꯧꯉꯩꯗꯁꯨ ꯃꯨꯊꯠꯄ ꯉꯝꯂꯣꯏ꯫" ꯃꯆꯦꯒꯤ ꯋꯥꯍꯩ ꯂꯣꯏꯗ꯭ꯔꯤꯉꯩ ꯆꯥꯛ ꯆꯥꯔꯤ ꯍꯥꯏꯕ ꯀꯥꯎꯊꯣꯛꯇꯨꯅ ꯕꯣꯕꯤ ꯐꯃꯨꯡꯗ ꯆꯨꯝꯗ꯭ꯔꯤꯡ ꯆꯪꯈ꯭ꯔꯦ꯫ ꯐꯃꯨꯡꯗ ꯂꯣꯡꯅ ꯍꯤꯞꯇꯨꯅ ꯋꯥꯈꯜ ꯃꯑꯣꯟ ꯃꯑꯣꯟ ꯈꯜꯂꯝꯃꯤ꯫ ꯄꯥꯝꯕꯩ ꯂꯩꯇ꯭ꯔꯕ ꯇꯣꯜꯂꯕ ꯑꯃꯒꯨꯝ, ꯑꯩꯕꯨ ꯍꯧꯖꯤꯛꯃꯛ ꯆꯠꯇꯨꯅ ꯃꯍꯥꯛꯄꯨ ꯂꯧꯔꯨꯔꯁꯤꯔꯥ? ꯅꯨꯡꯁꯤꯕꯤ ꯃꯍꯥꯛꯅ ꯍꯧꯖꯤꯛꯁꯨ ꯑꯩꯕꯨ ꯅꯨꯡꯁꯤꯔꯝꯈꯤꯒꯗ꯭ꯔꯥ? ꯅꯨꯡꯁꯤꯕꯤ ꯃꯍꯥꯛꯄꯨ ꯂꯧꯔꯨꯕ ꯃꯇꯝꯗ ꯊꯣꯛꯂꯛꯄ ꯂꯥꯟꯖꯥꯎ ꯑꯗꯨꯅ ꯀꯅꯥꯅ ꯂꯥꯟꯊꯦꯡꯅꯕꯤꯒꯅꯤ? ꯈꯨꯝꯕ ꯉꯝꯗꯅ ꯃꯁꯥ ꯃꯊꯟꯇ ꯍꯪꯖꯕ ꯋꯥꯍꯪ ꯀꯌꯥ ꯑꯗꯨꯅ ꯐꯃꯨꯡ ꯊꯛꯇ ꯑꯍꯤꯡ ꯑꯗꯣ ꯑꯊꯦꯡꯕꯒꯤ ꯃꯥꯏꯀꯩꯗ ꯂꯦꯞꯅꯥꯏꯗꯅ ꯆꯤꯡꯁꯤꯜꯂꯤ꯫ ꯋꯥꯍꯪ ꯀꯌꯥ ꯑꯗꯨꯒꯤ ꯃꯔꯛꯇꯨꯗ ꯁꯛꯍꯦꯟꯕꯤꯅ ꯕꯣꯕꯤꯒꯤ ꯌꯨꯝꯗ ꯂꯥꯛꯇꯨꯅ ꯅꯤꯡꯉꯝꯗꯅ ꯍꯥꯏꯔꯝꯕ ꯋꯥꯍꯩ ꯀꯌꯥ ꯑꯗꯨꯁꯨ ꯅꯤꯡꯁꯤꯡꯂꯛꯈꯤ꯫ "ꯏꯆꯦ, ꯗꯗꯥꯕꯨ ꯑꯩ ꯊꯃꯣꯏ ꯁꯦꯡꯅ ꯅꯨꯡꯁꯤ꯫ ꯗꯗꯥꯒꯤ ꯃꯐꯝꯗꯒꯤ ꯑꯩꯒꯤ ꯏꯐꯝꯗ ꯅꯨꯡꯁꯤꯕꯒꯤ ꯋꯥꯍꯩ ꯑꯃꯇꯪ, ꯁꯨꯞꯅꯒꯤ ꯅꯨꯡꯁꯤ ꯍꯥꯏꯕꯗꯨꯇꯪ ꯍꯥꯏꯍꯟꯕꯤꯌꯨ꯫ ꯃꯗꯨꯅ ꯃꯄꯣꯛ ꯑꯁꯤ ꯃꯍꯩ ꯌꯥꯜꯂꯦ ꯈꯟꯖꯒꯦ꯫ ꯗꯗꯥꯒꯤ ꯊꯃꯣꯏꯒꯤ ꯅꯨꯡꯁꯤꯕꯒꯤ ꯋꯥꯍꯩ ꯈꯨꯗꯤꯡ ꯏꯆꯦꯒꯤ ꯆꯤꯟꯕꯥꯜꯗꯒꯤ ꯊꯣꯛꯂꯛꯀꯅꯤ ꯍꯥꯏꯕ ꯑꯩ ꯈꯪꯉꯤ꯫ ꯄꯨꯟꯁꯤꯁꯤꯅ ꯄꯤꯔꯥꯡꯒ ꯄꯤꯔꯣꯏꯅꯅ ꯂꯦꯟꯈ꯭ꯔꯕꯁꯨ, ꯅꯨꯡꯁꯤꯕꯅ ꯆꯤꯟꯕꯥꯜ ꯂꯣꯡꯅ ꯑꯩꯕꯨ ꯅꯨꯡꯁꯤ ꯍꯥꯏꯔꯛꯄ ꯑꯃꯨꯛꯇꯪꯗꯤ ꯇꯥꯕ ꯐꯪꯍꯟꯕꯤꯌꯨ꯫" ꯕꯣꯕꯤꯒꯤ ꯃꯆꯦꯗꯤ ꯆꯥ ꯊꯛꯁꯤ, ꯆꯥ ꯄꯨꯊꯣꯔꯛꯀꯦ ꯍꯥꯏꯔꯝꯂꯒ ꯁꯛꯍꯦꯟꯕꯤꯒꯤ ꯋꯥꯍꯩ ꯀꯌꯥ ꯑꯗꯨꯒꯤ ꯄꯥꯎꯈꯨꯝ ꯑꯣꯏꯍꯜꯂꯝꯂꯒ ꯏꯃꯨꯡꯗ ꯆꯪꯈ꯭ꯔꯦ꯫ ꯃꯆꯦꯒꯤ ꯃꯑꯣꯡ ꯑꯗꯨꯗ ꯕꯣꯕꯤꯁꯨ ꯌꯥꯝꯅ ꯉꯛꯈꯤ꯫ ꯃꯈꯣꯏ ꯑꯅꯤ ꯋꯥꯔꯤ ꯁꯥꯟꯅꯅꯕ ꯇꯥꯟꯖꯥ ꯄꯤꯔꯝꯂꯤꯕ꯭ꯔꯥ? ꯅꯠꯇ꯭ꯔꯒ ꯁꯛꯍꯦꯟꯕꯤꯒꯤ ꯑꯃꯛꯄ ꯌꯥꯎꯗ꯭ꯔꯕ ꯋꯥꯍꯩ ꯀꯌꯥ ꯑꯗꯨꯗ ꯏꯀꯥꯏꯔꯤꯕ꯭ꯔꯥ ꯍꯥꯏꯕꯗꯨꯗꯤ ꯀꯅꯥꯅ ꯈꯪꯒꯅꯤ? ꯕꯣꯕꯤꯅ ꯇꯞꯂꯞꯅ ꯍꯥꯏꯔꯛꯏ, ꯇꯨꯃꯤꯟꯅ, "ꯁꯛꯍꯦꯟꯕꯤ, ꯅꯪꯕꯨ ꯐꯝꯍꯟꯅꯅꯕ ꯃꯇꯤꯛ ꯆꯥꯕ ꯐꯤꯗꯥ ꯐꯥꯎꯕ ꯂꯩꯇꯕ ꯑꯩꯅ ꯅꯪꯒꯤ ꯃꯛꯇ꯭ꯔꯕ ꯅꯨꯡꯁꯤꯕꯒꯤ ꯐꯤꯗꯥꯗꯤ ꯀꯔꯝꯅ ꯊꯥꯒꯅꯤ? ꯏꯆꯦꯅ ꯄꯨꯊꯣꯔꯛꯀꯗꯧꯔꯤꯕ ꯆꯥ ꯑꯁꯦ ꯊꯛꯈꯣ꯫ ꯅꯨꯡꯁꯤꯕꯒꯤ ꯃꯔꯝꯗ ꯅꯧꯅ ꯋꯥꯍꯪ ꯑꯃꯠꯇ ꯍꯪꯂꯛꯂꯒꯅꯨ꯫" "ꯑꯩ ꯆꯥ ꯊꯛꯄ ꯂꯥꯛꯄ ꯅꯠꯇꯦ, ꯃꯃꯜ ꯂꯩꯕ ꯐꯤꯗꯥꯗ ꯐꯝꯒꯦ ꯍꯥꯏꯗꯨꯅ ꯂꯥꯛꯄꯁꯨ ꯅꯠꯇꯦ꯫ ꯅꯪꯒꯤ ꯆꯤꯟꯕꯥꯜꯗꯒꯤ ꯑꯩꯕꯨ ꯅꯨꯡꯁꯤ ꯍꯥꯏꯕꯗꯨꯇꯪ ꯇꯥꯖꯅꯤꯡꯗꯨꯅ ꯂꯥꯛꯄꯅꯤ꯫ ꯑꯩꯕꯨ ꯍꯟꯖꯤꯟ ꯍꯟꯖꯤꯟ ꯏꯀꯥꯏꯍꯜꯂꯒ ꯀꯔꯤꯕꯨ ꯀꯥꯟꯅꯔꯤꯕ? ꯅꯨꯡꯒꯨꯝ ꯀꯜꯂꯕ ꯅꯪꯒꯤ ꯊꯃꯣꯏꯗ꯫" ꯑꯃꯝꯕ ꯑꯍꯤꯡꯗ ꯄꯨꯔꯅꯤꯃꯥ ꯊꯥꯖꯒꯤ ꯁꯛꯇꯝꯒꯨꯝ ꯅꯤꯡꯊꯤꯔꯕꯤ ꯂꯩꯃꯟ ꯆꯟꯕ ꯌꯥꯎꯗꯅ ꯂꯩꯁꯥꯠꯇ ꯇꯝꯂꯒ ꯂꯩꯔꯒꯗꯕꯤ ꯅꯍꯥꯛꯄꯨ ꯅꯥꯆꯣꯝ ꯑꯣꯏꯅꯤꯡꯂꯣꯏꯗꯕ ꯇꯥꯏꯕꯪ ꯑꯁꯤꯗ ꯀꯅꯥꯁꯨ ꯂꯩꯔꯣꯏ꯫ ꯃꯄꯥꯟꯊꯣꯡꯒꯤ ꯄꯨꯟꯁꯤꯒꯤ ꯁꯛꯇꯝ ꯑꯁꯤꯅ ꯊꯃꯣꯏꯒꯤ ꯅꯨꯡꯁꯤꯕꯗꯤ ꯅꯨꯡꯁꯤ ꯍꯤꯗꯦꯟ ꯃꯄꯥ ꯌꯧꯔꯕꯁꯨ ꯏꯆꯦꯜ ꯅꯥꯏꯌꯨ ꯌꯥꯗꯕꯅꯤ꯫ ꯅꯪꯒꯤ ꯑꯍꯦꯟꯕ ꯋꯥꯈꯜꯅ ꯄꯨꯟꯁꯤꯕꯨ ꯋꯥꯍꯟꯒꯅꯨ꯫ ꯅꯪꯒꯤ ꯁꯛꯇꯝ ꯑꯗꯨꯒꯤ ꯅꯨꯡꯁꯤꯕꯒꯤ ꯃꯉꯥꯜ ꯂꯥꯞꯅ ꯌꯦꯡꯖꯒꯦ꯫ ꯋꯥꯍꯩ ꯑꯁꯤꯅ ꯑꯩꯒꯤꯗꯤ꯫ ꯕꯣꯕꯤꯅ ꯍꯥꯏꯔꯛꯄ ꯋꯥꯍꯩ ꯂꯣꯏꯗ꯭ꯔꯤꯉꯩ ꯄꯤꯔꯥꯡꯅ ꯆꯣꯠꯂꯕ ꯃꯥꯏꯊꯣꯡ ꯄꯨꯗꯨꯅ ꯆꯦꯟꯅ ꯆꯦꯟꯅ ꯆꯠꯈ꯭ꯔꯦ꯫ ꯁꯛꯍꯦꯟꯕꯤꯕꯨ ꯕꯣꯕꯤꯒꯤ ꯃꯤꯠꯌꯦꯡꯅ ꯇꯥꯟꯅꯔꯒ ꯌꯦꯡꯖꯕ ꯅꯠꯇꯅ ꯄꯥꯡꯒꯜꯗꯤ ꯂꯩꯇꯔꯦ꯫ ꯃꯦꯔꯥ ꯊꯥꯒꯤ 14ꯅꯤ ꯄꯥꯟꯕ ꯅꯨꯃꯤꯠꯅꯤ ꯉꯁꯤ꯫ ꯁꯛꯍꯦꯟꯕꯤꯒꯤ ꯆꯤꯡ ꯂꯦꯝꯂꯕ ꯂꯨꯍꯣꯡꯕ ꯅꯨꯃꯤꯠꯅꯤ꯫ ꯃꯆꯦꯒꯤ ꯌꯥꯊꯪ ꯄꯨꯗꯨꯅ ꯕꯣꯕꯤ ꯁꯛꯍꯦꯟꯕꯤꯒꯤ ꯌꯨꯝꯗ ꯂꯨꯍꯣꯡꯕ ꯌꯥꯎꯕ ꯆꯠꯂꯝꯃꯤ꯫ ꯈꯣꯡꯊꯥꯡꯗꯤ ꯃꯅꯤꯡ ꯍꯟꯕꯒꯨꯝ ꯇꯧꯏ꯫ ꯃꯆꯦꯅ ꯍꯥꯏꯍꯧꯕ ꯋꯥꯍꯩꯁꯤꯡ ꯑꯗꯣ ꯇꯠꯇꯅ ꯅꯤꯡꯁꯤꯡꯉꯤ ꯕꯣꯕꯤ꯫ ꯃꯇꯤꯛ ꯆꯥꯕ ꯁꯛꯍꯦꯟꯕꯤ, ꯏꯅꯥꯛ ꯀꯩꯔꯥꯛ ꯈꯨꯟꯕ ꯃꯤꯑꯣꯏ ꯀꯌꯥꯅ ꯁꯛꯍꯦꯟꯕꯤ ꯃꯥꯒꯤ ꯂꯨꯍꯣꯡ ꯐꯥꯟꯗ ꯐꯝꯂꯕꯁꯨ, ꯅꯪꯅ ꯃꯍꯥꯛꯀꯤ ꯃꯤꯠꯃꯥꯡꯗ ꯂꯦꯞꯂꯨꯕ ꯃꯇꯝꯗ ꯃꯍꯥꯛꯅ ꯀꯅꯥꯕꯨꯁꯨ ꯎꯔꯣꯏ, ꯅꯪ ꯅꯠꯇꯅ꯫ ꯋꯥꯍꯩꯁꯤꯡ ꯑꯁꯤꯅ ꯕꯣꯕꯤꯕꯨ ꯃꯤꯠꯂꯨ ꯄꯤꯔꯥꯡ ꯄꯤꯔꯣꯏꯅꯍꯜꯂꯝꯃꯤ, ꯅꯨꯄꯥ ꯅꯠꯇꯕꯒꯨꯝ꯫ ꯅꯤꯡꯊꯤꯔꯕ ꯕꯣꯔꯅ ꯂꯨꯍꯣꯡ ꯐꯥꯟꯗ ꯐꯝꯈ꯭ꯔꯦ꯫ ꯁꯛꯍꯦꯟꯕꯤ ꯀꯣꯏꯅ ꯆꯠꯇꯨꯅ ꯂꯩ ꯆꯥꯏꯔꯝꯃꯤ꯫ ꯕꯣꯕꯤ ꯇꯨꯃꯤꯟ ꯊꯃꯣꯏ ꯃꯥꯕꯨ ꯊꯦꯝꯖꯤꯟꯗꯨꯅ ꯅꯥꯀꯜ ꯑꯃꯗ ꯐꯝꯃꯤ꯫ ꯏꯈꯪ ꯈꯪꯍꯧꯗꯅ ꯁꯛꯍꯦꯟꯕꯤꯅ ꯆꯦꯟꯁꯤꯜꯂꯛꯇꯨꯅ ꯀꯨꯟꯗꯣ ꯄꯔꯦꯡ ꯑꯗꯣ ꯇꯅꯧꯔꯕꯤ ꯈꯨꯠꯁꯥꯁꯤꯡ ꯑꯗꯨꯅ ꯕꯣꯕꯤꯒꯤ ꯉꯛꯁꯝꯗ ꯍꯨꯛꯈꯤꯔꯝꯃꯤ꯫ ꯕꯣꯕꯤ ꯏꯄꯥ ꯄꯥꯈꯠꯂꯤ꯫ ꯇꯤꯜꯂꯤꯕ ꯃꯤꯌꯥꯝꯁꯨ ꯂꯥꯎ ꯈꯣꯡꯅꯔꯛꯏ, "ꯀꯔꯤ ꯃꯇꯧꯅꯣ ꯇꯧꯔꯤꯕꯁꯤꯕꯣ?" ꯁꯛꯍꯦꯟꯕꯤꯅ ꯂꯥꯡꯂꯤꯕ ꯃꯤꯌꯥꯝꯒꯤ ꯈꯣꯟꯖꯦꯜꯗꯒꯤ ꯍꯧꯅ ꯕꯣꯕꯤꯒꯤ ꯃꯤꯠꯇ ꯃꯨꯟꯅ ꯌꯦꯡꯂꯒ ꯍꯥꯏꯔꯛꯏ, "ꯀꯨꯟꯗꯣ ꯄꯔꯦꯡꯁꯦ ꯅꯪꯒꯤꯅꯤ꯫"